ꯃꯃꯥ ꯌꯥꯎꯗꯅ ꯃꯄꯥꯅ ꯃꯥꯕꯨ ꯃꯤ ꯑꯣꯏꯅꯕ ꯍꯣꯠꯅꯔꯛꯄꯅꯤ꯫ ꯃꯄꯥꯒꯤ ꯑꯋꯥꯕ ꯃꯌꯦꯛ ꯁꯦꯡꯅ ꯈꯪꯏ, ꯇꯁꯦꯡꯅ ꯍꯥꯏꯔꯒꯗꯤ ꯄꯨꯋꯥꯡꯕꯗꯣ꯫ ꯑꯗꯨꯅ ꯑꯃꯨꯛꯁꯨ ꯃꯄꯥꯒꯤ ꯃꯊꯛꯇ ꯐꯅ ꯁꯥꯎꯅꯤꯡꯕ, ꯃꯆꯤꯟ ꯈꯨꯝꯅꯤꯡꯕ ꯂꯩꯔꯒꯁꯨ ꯈꯨꯝꯗ꯭ꯔꯤꯕꯅꯤ꯫ ꯌꯨꯝ ꯍꯜꯂꯛꯄꯒ ꯆꯥꯛ ꯏꯁꯤꯡ ꯊꯣꯡꯗꯅ ꯃꯄꯥ ꯃꯆꯥ ꯑꯅꯤꯗꯨ ꯋꯥꯔꯤ ꯋꯥꯇꯥꯏ ꯇꯧꯏ꯫ ꯆꯥꯎꯔꯦꯜ ꯉꯁꯤ ꯃꯆꯥꯅ ꯆꯠꯊꯔꯝꯂꯤꯕ ꯊꯧꯑꯣꯡ ꯑꯁꯤ ꯌꯥꯝꯅ ꯄꯦꯟꯗꯕ, ꯃꯆꯥꯅꯤ ꯍꯥꯏꯕꯗ ꯏꯀꯥꯏꯕ, ꯑꯁꯨꯛ ꯆꯥꯎꯈꯠꯂꯕ ꯃꯇꯝ ꯑꯁꯤꯗ ꯍꯥꯏꯅ ꯈꯜꯂꯤ꯫ ꯐꯃꯨꯡ ꯑꯗꯨꯗ ꯑꯁꯥꯎꯕ ꯄꯨꯝꯅꯃꯛ ꯐꯥꯖꯤꯟ, ꯐꯨꯗꯣꯛꯄ ꯉꯝꯗ ꯃꯈꯨꯠ ꯈꯨꯇꯨꯝ ꯇꯥꯅ ꯐꯝꯃꯤ꯫ ꯃꯆꯥꯒꯤ ꯃꯇꯧ ꯑꯗꯨꯕꯨ ꯎꯕꯗ ꯇꯞꯅ ꯍꯥꯏꯔꯛꯏ ꯑꯁꯨꯝꯅ, "ꯌꯨꯝ ꯍꯜꯂꯛꯂꯕꯁꯤ ꯐꯥꯎꯕ ꯅꯪꯅ ꯃꯨꯛꯇꯨꯅ ꯂꯩꯔꯤꯕꯗꯣ ꯅꯄꯥ ꯑꯩꯉꯣꯟꯗ ꯋꯥꯔꯧꯏ ꯁꯥꯎꯏ ꯍꯥꯏꯅ ꯍꯥꯏꯅꯤꯡꯂꯤꯕ꯭ꯔꯣ? ꯍꯥ? ꯀꯔꯤꯅꯣꯕ ꯅꯪꯅ ꯈꯜꯂꯤꯕꯁꯤ? ꯅꯄꯥ ꯑꯩꯒꯤ ꯃꯥꯏ ꯃꯆꯦꯠ ꯑꯃꯠꯇ ꯌꯦꯡꯗ꯭ꯔꯤꯕ ꯀꯔꯤꯒꯤꯅꯣ ꯏꯕꯨꯡꯉꯣ? ꯍꯥ? ꯀꯔꯤꯒꯤꯅꯣ?" ꯄꯨꯋꯥꯡꯕ ꯃꯄꯥꯗ ꯇꯞꯅ ꯌꯦꯡꯉꯤ꯫ ꯃꯄꯥꯒꯤ ꯃꯇꯧ ꯑꯗꯨ ꯌꯥꯝꯅ ꯅꯨꯡꯉꯥꯏꯇꯕ ꯑꯃꯗꯤ ꯄꯣꯛꯆꯔꯤ, ꯑꯗꯨꯕꯨ ꯇꯞꯅ ꯈꯨꯝꯃꯤ꯫ "ꯕꯥꯕꯥ, ꯅꯆꯥ ꯑꯩ ꯈꯪꯏ, ꯑꯩꯅ ꯇꯧꯔꯤꯕꯁꯤ ꯂꯥꯜꯂꯦ ꯍꯥꯏꯕ꯫ ꯑꯗꯨꯕꯨ ꯑꯩ ꯃꯦꯂꯩꯕꯨ ꯌꯥꯝꯅ ꯅꯨꯡꯁꯤ꯫ ꯃꯥꯕꯨ ꯑꯩꯅ ꯅꯨꯡꯁꯤꯕꯁꯦ ꯉꯁꯤ ꯉꯔꯥꯡꯈꯛ ꯅꯨꯡꯁꯤꯔꯛꯄ ꯅꯠꯇꯦ ꯕꯥꯕꯥ꯫ ꯅꯆꯥ ꯑꯩꯅ ꯄꯤꯛꯂꯤꯉꯩꯗꯒꯤ ꯍꯧꯅ ꯈꯜꯂꯛꯄ ꯃꯤꯁꯛ ꯑꯃꯅꯤ ꯕꯥꯕꯥ꯫ ꯑꯗꯨꯒ ꯀꯩꯒꯤꯅꯣ ꯕꯥꯕꯥꯅ ꯅꯆꯥꯅ ꯍꯥꯏꯕ ꯋꯥ ꯇꯥꯗꯅ ꯂꯨꯍꯣꯡꯕꯒꯤ ꯋꯥ ꯍꯧꯗꯣꯛꯇꯨꯅ ꯂꯩꯔꯝꯂꯤꯕꯗꯨꯕꯣ?" ꯆꯥꯎꯔꯦꯜ ꯑꯃꯨꯛꯁꯨ ꯃꯆꯥꯒꯤ ꯃꯇꯧꯗ ꯌꯥꯝꯅ ꯅꯨꯡꯉꯥꯏꯇꯕ ꯑꯃ ꯄꯣꯛꯏ꯫ ꯑꯗꯨꯅ ꯇꯞꯊꯗꯨꯅ ꯈꯨꯝꯃꯤ꯫ "ꯆꯨꯝꯃꯤ, ꯏꯄꯥ ꯏꯆꯥꯒꯤ ꯋꯥ ꯇꯥꯗꯅ ꯂꯨꯍꯣꯡꯕꯒꯤ ꯋꯥ ꯍꯧꯗꯣꯛꯂꯦ꯫ ꯑꯗꯨꯕꯨ ꯃꯁꯤ ꯅꯪꯒꯤꯅꯤ, ꯅꯪꯒꯤ ꯈꯟꯗꯨꯅ ꯏꯄꯥꯅ ꯇꯧꯕꯅꯤꯅꯦ ꯏꯕꯨꯡꯉꯣ꯫ ꯅꯨꯄꯤ ꯃꯆꯥ ꯃꯦꯂꯩ ꯍꯥꯏꯕꯤꯗꯨ ꯅꯪꯅ ꯅꯨꯡꯁꯤ ꯍꯥꯏꯕ ꯈꯪꯏ, ꯑꯗꯨꯕꯨ ꯏꯄꯥꯅ ꯄꯥꯝꯗꯦ꯫ ꯃꯤꯑꯣꯏꯕꯅ ꯍꯤꯡꯂꯤꯕꯁꯤ ꯏꯖꯠꯇꯅꯤ꯫ ꯐꯅ ꯂꯥꯏꯔꯕ ꯑꯣꯏꯁꯅꯨ꯫ ꯑꯩ ꯈꯜꯂꯣꯏ, ꯁꯛ ꯊꯤꯒꯦꯔꯥ, ꯈꯣꯡ ꯇꯦꯛꯀꯦꯔꯥ, ꯏꯄꯥ ꯌꯥꯏ꯫ ꯑꯗꯨꯕꯨ ꯃꯤꯌꯥꯝꯒꯤ ꯃꯤꯅꯣꯛꯅꯐꯝ ꯑꯣꯏꯔꯕꯗꯨꯗꯤ ꯑꯩ ꯄꯥꯝꯗꯦ꯫ ꯁꯤꯃꯗꯤ ꯅꯪ ꯏꯄꯥꯒꯤ ꯈꯟꯗꯨꯅ ꯌꯥꯎꯅꯤ ꯄꯨꯋꯥꯡꯕ꯫" "ꯑꯩ ꯃꯥꯒꯤ ꯋꯥꯔꯤ ꯈꯪꯗꯦ ꯄꯥꯕ꯫ ꯂꯝꯆꯠ ꯅꯥꯏꯗꯕꯤ ꯑꯣꯏꯔꯝꯒꯅꯤ ꯍꯥꯏꯕꯗꯤ ꯅꯆꯥ ꯑꯩꯅ ꯈꯟꯕ ꯂꯩꯇꯦ꯫ ꯑꯁꯤꯒꯤ ꯃꯊꯛꯇ ꯅꯨꯡꯁꯤꯕꯗ ꯅꯨꯡꯄꯥꯜ ꯍꯥꯏꯕ ꯑꯃ ꯂꯩꯇꯦ꯫ ꯊꯃꯣꯏ ꯑꯁꯤꯅ ꯈꯣꯏꯗꯥꯖꯕꯗꯨ ꯈꯛꯇꯅꯤ ꯄꯥꯕ꯫" "ꯅꯪ ꯃꯥꯒꯤ ꯋꯥꯔꯤ ꯇꯥꯔꯒ ꯅꯪ ꯁꯣꯏꯗꯅ ꯅꯤꯡꯉꯝꯗꯕ ꯂꯥꯛꯀꯅꯤ꯫ ꯏꯄꯥꯅ ꯍꯥꯏꯕ ꯏꯜꯂꯨ ꯏꯕꯨꯡꯉꯣ꯫ ꯃꯄꯥ ꯑꯩꯅ ꯏꯆꯥꯒꯤꯗꯃꯛ ꯐꯠꯇꯕ ꯊꯕꯛ ꯀꯩꯗꯧꯅꯨꯡꯗ ꯇꯧꯔꯣꯏꯅꯦ꯫ ꯅꯨꯄꯤ ꯃꯌꯨꯝꯒꯤ ꯃꯄꯥꯗ ꯏꯄꯥꯅ ꯅꯤꯡꯊꯤꯅ ꯁꯦꯡꯗꯣꯛꯂꯦ꯫ ꯑꯗꯨꯅ ꯅꯪ ꯍꯌꯦꯡꯃꯛ ꯅꯨꯄꯤ ꯃꯆꯥꯗꯨꯒ ꯎꯅꯧ꯫ ꯑꯍꯟ ꯑꯩꯈꯣꯏꯒꯤ ꯑꯣꯏꯅꯗꯤ ꯂꯨꯍꯣꯡꯕꯒꯤ ꯋꯥ ꯊꯨꯖꯤꯜꯂꯛꯀꯅꯤ꯫" ꯇꯨꯃꯤꯟ ꯂꯩꯔꯦ ꯄꯨꯋꯥꯡꯕ꯫ ꯀꯔꯤꯅꯣ ꯉꯁꯤ ꯃꯥꯅ ꯇꯧꯔꯤꯕ ꯃꯌꯥꯝ ꯑꯁꯤꯕꯨ ꯍꯥꯏꯅ ꯃꯨꯟꯅ ꯈꯟꯗꯨꯅ ꯃꯄꯥꯗꯣ ꯃꯥꯒꯤ ꯊꯣꯛꯄ ꯈꯔ ꯉꯥꯡꯂꯒ ꯀꯥꯗꯨꯗꯒꯤ ꯆꯠꯈꯤ꯫ ꯄꯨꯋꯥꯡꯕ ꯎꯪꯗꯨꯅ ꯇꯨꯃꯤꯟ ꯐꯝꯗꯨꯅ ꯂꯩꯍꯧꯏ꯫ ꯃꯇꯥꯡ ꯑꯗꯨꯗ ꯄꯥꯎ ꯑꯃ ꯇꯥꯅꯤꯡꯕꯅ ꯂꯣꯏꯔꯕꯤ ꯅꯨꯔꯩꯗꯣ ꯀꯣꯜ ꯑꯃꯨꯛ ꯇꯧꯔꯛꯏ꯫ ꯄꯨꯋꯥꯡꯕ ꯂꯥꯛꯂꯤꯕ ꯀꯣꯜ ꯑꯗꯨ ꯇꯞꯅ ꯄꯥꯏ꯫ ꯐꯣꯟ ꯑꯗꯨꯗꯒꯤ ꯅꯨꯔꯩ ꯌꯥꯝ ꯇꯍꯥꯅ ꯈꯪꯅꯤꯡꯕ ꯃꯇꯧ ꯎꯠꯇꯨꯅ, "ꯄꯨꯋꯥꯡꯕ, ꯀꯃꯥꯏ ꯇꯧꯔꯦ? ꯃꯤꯂꯩꯗꯤ ꯅꯪ ꯅꯥꯛꯇ ꯂꯩꯔꯤ ꯅꯠꯇ꯭ꯔꯣ? ꯅꯣꯏꯅꯤ ꯆꯦꯜꯂꯕ ꯅꯠꯇ꯭ꯔꯣ? ꯀꯩꯒꯤꯅꯣ ꯍꯣꯏ ꯃꯩ ꯍꯥꯏꯗ ꯇꯨꯃꯤꯟ ꯂꯩꯔꯤꯕꯗꯨꯕꯣ? ꯑꯩ ꯌꯥꯝ ꯄꯥꯈꯠꯂꯦ꯫" ꯄꯨꯋꯥꯡꯕ ꯊꯧꯔꯥꯡ ꯑꯁꯤ ꯅꯨꯔꯩꯒ ꯇꯧꯅ ꯁꯤꯟꯕ ꯑꯃ ꯑꯣꯏꯕꯅꯤꯅ ꯅꯨꯔꯩ ꯑꯁꯤ ꯁꯣꯏꯗꯅ ꯄꯥꯈꯠꯂꯦ ꯍꯥꯏꯕ ꯈꯪꯕꯅ ꯇꯞꯅ ꯈꯨꯝꯃꯤ꯫ "ꯅꯨꯔꯩ, ꯀꯩꯁꯨ ꯄꯥꯈꯠꯂꯅꯨ, ꯑꯩ ꯃꯥꯏꯊꯤꯔꯦ꯫ ꯇꯁꯦꯡꯅ ꯑꯩꯅ ꯇꯧꯔꯤꯕꯁꯦ ꯌꯥꯝꯅ ꯐꯠꯇꯦ ꯍꯥꯏꯕ ꯑꯩ ꯈꯪꯉꯤ꯫ ꯍꯧꯖꯤꯛꯇꯗ ꯑꯩ ꯈꯪꯂꯛꯏ꯫ ꯑꯩꯒꯤ ꯑꯄꯥꯝꯕꯒꯤ ꯃꯌꯥꯏ ꯑꯁꯤꯅ ꯍꯦꯟꯗꯨꯅ ꯑꯩꯅ ꯇꯧꯈꯤꯕꯅꯤ꯫ ꯑꯗꯨꯕꯨ ꯅꯪꯅ ꯑꯩꯒꯤꯗꯃꯛ ꯃꯇꯦꯡ ꯇꯧꯕꯤꯕꯒꯤꯗꯤ ꯅꯪꯕꯨ ꯌꯥꯝꯅ ꯊꯥꯒꯠꯆꯔꯤ꯫" ꯋꯥꯗꯨ ꯇꯥꯕꯗ ꯅꯨꯔꯩ ꯂꯣꯏꯔꯦꯗꯅ ꯍꯥꯏꯅ ꯈꯜꯂꯤ, ꯃꯔꯝꯗꯤ ꯃꯍꯥꯛ ꯌꯥꯝꯅ ꯏꯀꯥꯏꯔꯒꯅꯤ ꯇꯁꯦꯡꯅ ꯃꯇꯥꯒꯤ ꯃꯃꯥꯡꯗ꯫ ꯅꯨꯔꯩ ꯇꯞꯅ, "ꯀꯩꯅꯣ ꯅꯪꯅ ꯍꯥꯏꯔꯤꯕꯗꯨꯕꯣ? ꯑꯗꯨꯛ ꯋꯥꯅ ꯃꯥꯏ ꯄꯥꯛꯂꯕꯗꯨꯗ ꯀꯔꯝꯅ ꯌꯥꯝ ꯂꯥꯏꯅ ꯆꯠꯂꯤꯕꯅꯣ ꯍꯥꯏꯕꯅꯤꯗ?" "ꯅꯨꯔꯩ, ꯑꯩ ꯉꯁꯤꯗꯒꯤ ꯑꯃꯨꯛ ꯍꯟꯅ ꯃꯥꯕꯨ ꯑꯩꯒꯤ ꯑꯣꯏꯅꯕ ꯍꯥꯏꯗꯨꯅ ꯅꯝꯐꯨꯗ ꯇꯧꯔꯔꯣꯏ꯫ ꯃꯨꯟꯗꯨꯅ ꯐꯪꯕ ꯅꯨꯡꯁꯤꯕ ꯀꯌꯥꯝ ꯀꯨꯏꯅ ꯆꯠꯇꯣꯏꯅꯣ? ꯑꯗꯨꯅ ꯑꯩꯁꯨ ꯃꯥꯒꯤ ꯋꯥꯈꯜ ꯊꯥꯗꯣꯛꯂꯒꯦ꯫ ꯍꯟꯗꯛ ꯃꯄꯣꯛ ꯑꯁꯤꯗ ꯃꯥꯒꯤ ꯑꯣꯏꯌꯨ ꯍꯥꯏꯅ ꯇꯝꯂꯝꯗ꯭ꯔꯕ ꯃꯥꯜꯂꯦ꯫ ꯂꯣꯟꯅ ꯇꯨꯃꯤꯟꯅ ꯅꯨꯡꯁꯤꯗꯨꯅ ꯂꯩꯔꯒꯦ꯫ ꯑꯩꯁꯨ ꯑꯩꯒꯤ ꯄꯨꯟꯁꯤ ꯑꯃ ꯁꯦꯝꯂꯒꯦ ꯍꯥꯏꯅ ꯈꯜꯂꯤ꯫" ꯋꯥ ꯑꯗꯨꯗ ꯊꯣꯏꯅ ꯍꯦꯟꯅ ꯃꯈꯥ ꯇꯥꯅꯕ ꯑꯃ ꯂꯩꯇ꯭ꯔꯦ꯫ ꯇꯁꯦꯡꯅ ꯅꯨꯔꯩ ꯑꯗꯨ ꯃꯇꯥꯡ ꯑꯁꯤꯗ ꯃꯥꯅ ꯋꯥ ꯉꯥꯡꯂꯒꯗꯤ ꯇꯁꯦꯡꯅ ꯐꯠꯇꯕ ꯑꯃ ꯇꯥꯔꯅꯤ ꯈꯪꯂꯗꯨꯅ, "ꯍꯣꯏ ꯐꯔꯦ, ꯅꯪꯅ ꯑꯗꯨ ꯌꯧꯅ ꯍꯥꯏꯔꯕꯅꯤꯅ ꯑꯩꯁꯨ ꯊꯣꯏꯅ ꯋꯥ ꯉꯥꯡꯅꯤꯡꯉꯥꯏ ꯂꯩꯇꯦ꯫ ꯅꯪꯁꯨ ꯅꯪꯒꯤ ꯐꯅꯕ ꯑꯃ ꯇꯧ꯫ ꯑꯗꯨꯗꯤ ꯑꯩ ꯊꯝꯃꯒꯦꯀꯣ꯫" ꯐꯣꯟ ꯑꯗꯨ ꯑꯁꯤ ꯍꯥꯏꯅ ꯊꯝꯃꯤ꯫ ꯄꯨꯋꯥꯡꯕꯗꯨꯁꯨ ꯋꯥꯈꯜ ꯀꯌꯥ ꯑꯃ ꯈꯟꯗꯨꯅ ꯇꯨꯃꯤꯟꯅ ꯂꯩꯔꯦ ꯇꯁꯦꯡꯅ꯫ ꯑꯃꯗꯤ ꯅꯨꯔꯩ ꯑꯗꯨ ꯋꯥꯈꯜꯗꯨ ꯅꯨꯡꯉꯥꯏꯐꯝ ꯑꯃ ꯈꯪꯗꯗꯅ ꯇꯨꯃꯤꯟꯅ ꯂꯩꯔꯝꯃꯤ꯫ ꯏꯊꯥ ꯊꯥꯖꯗꯅ ꯃꯆꯥꯅꯨꯄꯥꯗꯨꯅ ꯁꯣꯛꯇꯨꯅ ꯂꯥꯛꯄꯗ ꯃꯃꯥ ꯑꯣꯏꯕꯤꯗꯨ ꯌꯥꯝꯅ ꯅꯨꯡꯁꯥ ꯊꯤꯔꯝꯃꯤ꯫ ꯃꯃꯥꯈꯛ ꯅꯠꯇꯅ ꯃꯆꯦ ꯑꯣꯏꯔꯤꯕꯤꯗꯨꯁꯨꯅꯤ꯫ ꯃꯥꯙꯕꯤ ꯃꯆꯥꯅꯨꯄꯥ ꯌꯦꯡꯅ, "ꯀꯅꯥꯒ ꯀꯔꯤꯒꯤꯗꯃꯛ ꯐꯨꯅꯔꯤꯕꯅꯣ ꯍꯥꯏꯕꯅꯤꯅꯦ ꯅꯪꯕꯣ? ꯑꯇꯣꯝꯕ, ꯅꯪ ꯁꯤ ꯃꯍꯧꯁꯥ ꯑꯣꯏꯗ꯭ꯔꯦ꯫ ꯍꯥꯟꯅꯗꯤ ꯌꯥꯝꯅ ꯐꯕꯅꯤ, ꯑꯗꯨꯕꯨ ꯍꯧꯖꯤꯛꯇꯤ ꯌꯥꯗ꯭ꯔꯦ꯫ ꯅꯪ ꯑꯊꯨꯕ ꯃꯇꯝꯗ ꯏꯃꯥꯅ ꯂꯨꯍꯣꯡꯕꯤꯔꯅꯤ꯫" ꯃꯃꯥꯒꯤ ꯋꯥꯗꯨꯗ ꯂꯤꯂꯤꯅ ꯑꯣꯟꯁꯤꯟꯗꯨꯅ ꯈꯨꯝꯃꯤ, "ꯁꯣꯛꯂꯤꯕꯁꯦ ꯀꯝꯗꯧꯕ ꯍꯥꯏꯗꯦ ꯍꯥꯏꯗꯦ, ꯑꯗꯨꯒ ꯂꯨꯍꯣꯡꯕꯒꯤ ꯋꯥꯒꯁꯨ ꯍꯥꯏꯅꯔꯤ꯫ ꯇꯥꯟꯖꯥ ꯏꯆꯥ ꯆꯥꯗꯅ ꯑꯩꯈꯣꯏ ꯃꯥꯁꯦ ꯃꯃꯧ ꯄꯥꯝꯕꯅ ꯂꯣꯏꯔꯦ ꯇꯧꯔꯤꯁꯦ꯫ ꯑꯇꯣꯝꯕ, ꯅꯪꯕꯨ ꯀꯅꯥꯒ ꯀꯔꯤ ꯍꯥꯏꯅꯕꯒꯤ ꯑꯁꯨꯝꯅ ꯇꯧꯔꯤꯕꯅꯣꯃꯤ? ꯍꯥ? ꯀꯩꯒꯤꯅꯣꯕ ꯅꯪꯅ ꯃꯤ ꯑꯃꯨꯛ ꯐꯨꯅꯔꯤꯁꯦ?" ꯇꯞꯅ ꯈꯨꯝꯗꯨꯅ ꯂꯩꯔꯒꯗꯤ ꯃꯃꯥꯍꯣꯏ ꯃꯆꯦꯍꯣꯏꯅ ꯃꯈꯥ ꯇꯥꯗꯨꯅ ꯂꯩꯔꯅꯤ ꯈꯟꯅ ꯁꯥꯎꯔꯞ ꯇꯧꯅ ꯈꯨꯝꯃꯤ ꯇꯝꯉꯥꯟꯕꯗꯣ꯫ "ꯁꯨꯝ ꯃꯈꯥ ꯇꯥꯔꯒ ꯂꯩ꯫ ꯃꯤꯒꯗꯤ ꯃꯤꯒ ꯀꯩꯅꯣ ꯍꯥꯏꯕꯅꯤꯗ꯫ ꯅꯨꯄꯥꯅꯤ, ꯅꯣꯡ ꯐꯥꯗꯣꯛ ꯃꯤ ꯐꯨꯅꯕ ꯌꯥꯏꯗꯅ꯫ ꯌꯥꯔꯦ, ꯆꯥꯛ ꯆꯥꯅꯕ ꯇꯧꯁꯤ, ꯑꯩ ꯆꯥꯛ ꯂꯥꯝꯃꯦ꯫" "ꯑꯗꯣ ꯏꯕꯨꯡꯉꯣ, ꯅꯪꯅ ꯑꯄꯥꯝꯕ ꯅꯨꯄꯤ ꯑꯃ ꯂꯩ ꯍꯥꯏꯕꯗꯣ ꯏꯃꯥꯗ ꯃꯁꯛ ꯇꯥꯛ, ꯀꯨꯏꯅ ꯊꯝꯃꯣꯏꯁꯤ꯫ ꯏꯆꯥꯅ ꯄꯥꯝꯖꯔꯒꯗꯤ ꯏꯃꯥ, ꯏꯃꯧ ꯑꯣꯏꯖꯔꯒꯦ ꯍꯥꯏꯗꯅꯅꯦ ꯍꯥꯏꯕ ꯆꯠꯀꯦ꯫" ꯃꯥꯙꯕꯤ ꯇꯞꯅ ꯃꯈꯥ ꯇꯥꯔꯛꯄꯅꯤ꯫ ꯃꯃꯥꯒꯤ ꯋꯥꯍꯩ ꯑꯗꯨꯗ ꯃꯣꯃꯣꯟ ꯇꯧꯏ ꯇꯝꯉꯥꯟꯕꯗꯨ꯫ ꯃꯆꯥꯅ ꯅꯣꯛꯄꯗꯨꯕꯨ ꯎꯔꯒ ꯃꯥꯙꯕꯤ ꯃꯥꯒꯤ ꯍꯧꯅꯕꯤ ꯍꯦꯟꯖꯤꯟꯕꯤꯗꯨ ꯇꯧꯔꯛꯂꯝꯃꯤ꯫ "ꯑꯗꯨꯅꯤꯗꯅ ꯏꯆꯥ ꯍꯥꯏꯁꯤꯗꯤ, ꯏꯕꯨꯡꯉꯣ, ꯀꯅꯥꯅꯣ ꯅꯨꯄꯤ ꯃꯆꯥꯗꯣ ꯀꯝꯗꯧꯏ?" ꯇꯝꯉꯥꯟꯕ ꯃꯃꯥꯅ ꯑꯁꯨꯛ ꯈꯪꯅꯤꯡꯕꯗꯨꯕꯨ ꯎꯔꯒ ꯇꯞꯅ ꯃꯈꯥ ꯇꯥꯔꯛꯏ꯫ "ꯃꯥꯗꯣ ꯏꯃꯥ ꯌꯥꯝ ꯏꯪ ꯇꯞꯄꯤ꯫ ꯁ꯭ꯋꯥꯏ ꯏꯝꯐꯥꯜꯗꯒꯤ ꯅꯨꯄꯤ ꯅꯠꯇꯦ, ꯈꯨꯡꯒꯪꯗꯒꯤꯅꯤ꯫ ꯃꯁꯛ ꯃꯇꯧ ꯂꯩꯔꯦꯝꯕꯤ ꯃꯥꯜꯂꯦ ꯏꯃꯥ꯫ ꯅꯆꯥ ꯑꯩꯅ ꯍꯦꯟꯅ ꯈꯣꯏꯗꯥꯔꯤꯕꯅ ꯃꯥꯒꯤ ꯃꯑꯣꯡ ꯃꯇꯧ ꯑꯗꯨꯅꯤ꯫ ꯌꯨꯝꯁꯦ ꯃꯥꯅ ꯂꯩꯔꯕꯗꯤ ꯑꯩꯈꯣꯏ ꯍꯦꯟꯅ ꯅꯨꯡꯉꯥꯏꯅꯤ꯫ ꯑꯋꯥ ꯑꯅꯥ ꯌꯥꯝꯅ ꯈꯪꯕ, ꯌꯨꯝ ꯀꯣꯏꯕ ꯍꯩꯒꯗꯕ ꯃꯤꯁꯛꯅꯤ ꯏꯃꯥ꯫" ꯃꯥꯙꯕꯤ ꯃꯆꯥꯒꯤ ꯋꯥ ꯑꯗꯨꯕꯨ ꯇꯥꯔꯒ ꯍꯦꯟꯅ ꯅꯨꯡꯉꯥꯏꯕ ꯍꯥꯏꯕꯗꯨ ꯑꯣꯏꯔꯝꯃꯤ ꯇꯁꯦꯡꯅ꯫ ꯑꯗꯨꯅ ꯇꯞꯅ ꯃꯥꯏꯊꯣꯡ ꯃꯀꯥ ꯂꯥꯝꯅ ꯃꯈꯥ ꯇꯥꯔꯛꯏ꯫ "ꯑꯗꯨꯗꯤ ꯏꯆꯥꯁꯦ ꯅꯨꯄꯤ ꯈꯟꯕ ꯌꯥꯝꯅ ꯍꯩꯔꯦꯅꯦ, ꯍꯥ? ꯏꯃꯥꯅ ꯄꯥꯝꯖꯕ ꯅꯨꯄꯤꯅꯤ ꯏꯆꯥꯅ ꯈꯜꯂꯤꯕꯁꯤ꯫ ꯑꯣꯟꯊꯣꯛꯅ ꯅꯨꯡꯉꯥꯏꯔꯦ ꯏꯃꯥꯁꯨ꯫ ꯑꯗꯣ ꯏꯆꯥ ꯋꯥꯔꯝꯃꯅꯤ꯫ ꯂꯥꯛꯑꯣ, ꯂꯥꯛꯑꯣ, ꯆꯥꯛ ꯆꯥꯔꯁꯤ, ꯏꯃꯥꯍꯣꯏ ꯆꯠꯂꯝꯃꯒꯦ꯫" ꯂꯤꯂꯤ ꯑꯃꯗꯤ ꯃꯥꯙꯕꯤ ꯆꯥꯛ ꯆꯥꯅꯕ ꯍꯥꯏꯅ ꯀꯤꯆꯟꯂꯣꯝꯗ ꯆꯠꯈꯤ꯫ ꯇꯝꯉꯥꯟꯕꯗꯨ ꯋꯥꯈꯜ ꯈꯟꯗꯨꯅ ꯂꯩꯍꯧꯏ꯫ "ꯏꯃꯥꯅ ꯄꯥꯝꯖꯕ ꯃꯃꯧ ꯍꯥꯏꯕꯗꯣ ꯁꯣꯏꯗꯅ ꯑꯣꯏꯒꯅꯤ꯫ ꯃꯥꯒꯤ ꯃꯑꯣꯡ ꯃꯇꯧ ꯑꯗꯨꯅ ꯃꯤꯒꯤ ꯊꯃꯣꯏ ꯁꯨꯝꯕ ꯍꯩꯕꯤꯅꯤ꯫ ꯑꯗꯨꯅ ꯑꯩ ꯈꯪꯉꯦꯕ꯫ ꯑꯗꯨ ꯃꯦꯂꯩ, ꯅꯪ ꯑꯩꯕꯨ ꯍꯧꯖꯤꯛ ꯐꯥꯎꯕ ꯊꯥꯖꯕ ꯉꯝꯗ꯭ꯔꯤꯕ꯭ꯔꯥ? ꯑꯩ ꯃꯤꯠ ꯌꯥꯝꯕ ꯅꯨꯄꯥ ꯅꯠꯇꯦ꯫ ꯑꯩꯅ ꯅꯪꯕꯨ ꯅꯨꯡꯁꯤꯕꯁꯦ ꯑꯁꯦꯡꯕ ꯅꯨꯡꯁꯤꯕꯅꯤ꯫ ꯀꯔꯤꯒꯤ ꯅꯪꯅ ꯑꯩꯕꯨ ꯊꯥꯖꯗ꯭ꯔꯤꯕꯅꯣ? ꯃꯥꯕꯨ ꯌꯨꯝꯗ ꯀꯔꯝꯅ ꯂꯩꯔꯝꯒꯅꯤ? ꯑꯩꯕꯨ ꯐꯣꯟ ꯇꯧꯁꯤꯔꯥ? ꯑꯁꯨꯝꯅ ꯋꯥꯈꯜ ꯑꯗꯨ ꯈꯟꯖꯥꯟꯅꯗꯨꯅ ꯂꯩꯔꯤꯉꯩ ꯑꯗꯨꯗ ꯆꯥꯛ ꯆꯥꯅꯕ ꯍꯥꯏꯅ ꯑꯃꯨꯛꯁꯨ ꯃꯃꯥꯍꯣꯏꯅ ꯀꯧꯔꯛꯂꯤ꯫ ꯑꯗꯨꯅ ꯃꯥꯁꯨ ꯍꯧꯒꯠꯇꯨꯅ ꯆꯥꯛ ꯆꯥꯅꯕ ꯍꯥꯏꯅ ꯆꯠꯈꯤꯔꯝꯃꯤ꯫ ꯑꯁꯨꯝ ꯇꯧꯅ ꯃꯇꯝ ꯑꯗꯨꯗꯤ ꯍꯧꯈꯤꯕ ꯈꯪꯍꯧꯗꯦ꯫ ꯅꯨꯃꯤꯗꯥꯡ ꯆꯥꯛ ꯏꯁꯤꯡ ꯂꯣꯏꯅ ꯇꯣꯛꯂꯦ꯫ ꯃꯦꯂꯩ ꯁꯅꯥꯗꯨꯁꯨ ꯋꯥꯔꯦ ꯍꯥꯏꯗꯨꯅ ꯄꯣꯊꯥꯅꯕ ꯃꯥꯒꯤ ꯀꯥꯗꯨꯗ ꯆꯪꯂꯛꯇꯨꯅ ꯐꯃꯨꯡ ꯑꯗꯨꯗ ꯐꯝꯗꯨꯅ ꯎꯪꯗꯨꯅ ꯂꯩꯔꯝꯃꯤ꯫ ꯃꯦꯝꯆꯥꯗꯨ ꯃꯆꯥꯅꯨꯄꯤ ꯑꯁꯤꯗ ꯀꯔꯤ ꯊꯣꯛꯏ, ꯀꯝꯗꯧꯏ ꯍꯥꯏꯕ ꯑꯃ ꯈꯪꯗꯕꯅ ꯃꯆꯥꯒꯤ ꯃꯅꯥꯛꯇ ꯂꯥꯛꯇꯨꯅ ꯃꯆꯥꯒꯤ ꯅꯥꯀꯜ ꯑꯣꯏꯔꯞ ꯐꯝꯊꯗꯨꯅ, "ꯅꯨꯔꯩꯒꯤ ꯂꯨꯍꯣꯡꯕꯁꯤꯗꯅ ꯅꯪꯅ ꯀꯔꯤ ꯄꯥꯡꯒꯦꯅ ꯈꯜꯂꯤꯕ? ꯈꯔ ꯆꯥꯎꯅ ꯇꯧꯍꯧꯁꯦ ꯃꯥꯒꯤꯗꯃꯛ꯫ ꯅꯪꯅ ꯍꯦꯛ ꯂꯩꯀꯥꯏ ꯑꯁꯤ ꯂꯥꯛꯄꯗꯒꯤ ꯃꯥꯇꯅ ꯅꯪꯒꯤ ꯑꯋꯥꯕꯁꯤꯗ ꯃꯇꯦꯡ ꯇꯧꯕꯅꯤ꯫ ꯃꯗꯨ ꯅꯪꯅ ꯈꯪꯉꯨꯀꯣ ꯏꯕꯦꯝꯃ꯫" ꯃꯦꯂꯩꯁꯅꯥ ꯃꯃꯥꯒꯤ ꯋꯥꯗꯨꯗ ꯃꯃꯥꯗ ꯃꯃꯤꯠ ꯑꯗꯨ ꯐꯩꯅ ꯌꯦꯡꯉꯤ꯫ ꯃꯆꯥꯒꯤ ꯃꯤꯠꯌꯦꯡ ꯑꯗꯨꯗ ꯃꯦꯝꯆꯥ ꯑꯗꯨ ꯇꯞꯅ ꯍꯥꯏꯔꯛꯏ, "ꯀꯔꯤꯅꯣꯅꯦ ꯃꯁꯤꯕꯣ? ꯀꯩꯒꯤꯅꯣ ꯅꯃꯤꯠ ꯑꯗꯨꯅ ꯐꯩꯅ ꯌꯦꯡꯂꯤꯕꯗꯨꯅ? ꯅꯨꯔꯩꯒ ꯁꯥꯎꯅꯔꯤꯕ꯭ꯔꯥ ꯅꯪꯕꯨ ꯏꯕꯦꯝꯃ? ꯂꯩꯃꯤꯟꯅꯕ ꯍꯥꯏꯁꯤꯗꯤ ꯈꯔꯁꯨ ꯁꯥꯎꯅꯒꯅꯤ, ꯈꯔꯁꯨ ꯈꯠꯅꯒꯅꯤ꯫ ꯀꯩꯒꯤ ꯋꯥꯔꯧꯅꯗꯣꯏꯅꯣ?" ꯃꯦꯂꯩꯁꯅꯥ ꯁꯥꯎꯅꯤꯡꯕꯗꯨ ꯇꯞꯅ ꯐꯥꯊꯩ꯫ ꯃꯃꯥꯗ ꯑꯁꯦꯡꯕ ꯍꯥꯏꯅꯤꯡꯗꯦ, ꯃꯔꯝꯗꯤ ꯃꯃꯥꯟꯅꯕꯤ ꯅꯨꯔꯩꯒꯤ ꯄꯨꯛꯆꯦꯜ ꯈꯪꯉꯤ ꯇꯁꯦꯡꯅ꯫ ꯑꯗꯨꯅ ꯇꯨꯃꯤꯟꯅ ꯂꯩ, ꯇꯞꯅ ꯈꯨꯝꯃꯤ, "ꯑꯁ, ꯀꯩꯁꯨ ꯇꯧꯅꯗꯦ, ꯑꯩꯅ ꯁꯨꯝ ꯁꯥꯎꯅꯤꯡꯕ ꯍꯥꯏꯇꯥꯔꯦ꯫ ꯊꯕꯛꯁꯤ ꯄꯨꯟꯅ ꯆꯠꯁꯦꯅ ꯌꯥꯎꯔꯒ ꯃꯥꯅ ꯍꯦꯛ ꯇꯣꯛꯊꯣꯛꯇꯅ꯫ ꯑꯗꯣ ꯏꯃꯥ, ꯅꯪꯁꯨ ꯃꯥꯒꯤ ꯂꯨꯍꯣꯡꯕꯗꯣ ꯌꯥꯝꯅ ꯋꯥꯠꯂꯤ ꯍꯥꯏꯕ꯫ ꯑꯩꯁꯦ ꯋꯥꯔꯦ ꯍꯥꯏꯕꯗꯨ ꯈꯪꯂꯕꯗꯤ ꯅꯪꯁꯨ ꯍꯌꯦꯡ ꯁꯥꯟꯅꯔꯕꯁꯨ ꯌꯥꯏ ꯍꯥꯏꯕꯅꯤꯗ꯫ ꯍꯧꯖꯤꯛꯃꯛ ꯍꯥꯏꯍꯧꯗ꯭ꯔꯗꯤ ꯌꯥꯗꯕ꯭ꯔꯕ ꯏꯃꯥ ꯅꯪꯕꯨ?" ꯃꯦꯝꯆꯥ ꯃꯆꯥꯒꯤ ꯋꯥꯗꯨꯕꯨ ꯇꯥꯔꯒ ꯅꯣꯛꯆꯩ ꯇꯁꯦꯡꯅ꯫ ꯑꯗꯨꯒ, "ꯊꯤꯗ ꯑꯉꯥꯎꯕꯤꯁꯤꯗꯤ, ꯑꯗꯨꯒꯤꯕꯨ ꯁꯥꯎꯗ꯭ꯔꯕꯁꯨ ꯇꯞꯅ ꯍꯥꯏꯕ ꯌꯥꯏ꯫ ꯐꯔꯦ ꯐꯔꯦ, ꯑꯗꯨꯗꯤ ꯏꯃꯥꯁꯨ ꯄꯣꯊꯥꯅꯕ ꯇꯧꯔꯒꯦ꯫ ꯕꯦꯝꯃ, ꯅꯪꯁꯨ ꯋꯥꯔꯦ ꯍꯥꯏꯕꯗꯥꯏ, ꯄꯣꯊꯥꯅꯕ ꯇꯧꯔꯣꯀꯣ꯫" ꯍꯣꯏ ꯍꯥꯏꯅ ꯃꯦꯂꯩꯁꯅꯥꯗꯨ ꯂꯩꯍꯧꯏ꯫ ꯃꯃꯥꯗꯨꯁꯨ ꯆꯠꯈꯤ꯫ ꯃꯦꯂꯩꯁꯅꯥꯗꯨ ꯑꯃꯨꯛꯁꯨ ꯌꯥꯝꯅ ꯅꯨꯡꯉꯥꯏꯇꯕ ꯑꯃ ꯄꯣꯛꯏ, ꯇꯁꯦꯡꯅ ꯄꯨꯋꯥꯡꯕꯗꯨꯒꯤ ꯈꯟꯕꯗ꯫ ꯑꯗꯨꯕꯨ ꯍꯧꯖꯤꯛꯇꯤ ꯃꯍꯥꯛ ꯁꯥꯎꯅꯤꯡꯕ ꯑꯣꯏꯅ ꯄꯣꯛꯂꯤ꯫ ꯂꯦꯝꯗꯕ ꯊꯕꯛ ꯑꯃ ꯅꯪꯅ ꯇꯧꯔꯛꯀꯅꯤ ꯍꯥꯏꯕꯗꯤ ꯃꯪꯗ ꯐꯥꯎꯕ ꯑꯩꯅ ꯃꯪꯂꯨꯗꯦ꯫ ꯑꯗꯨꯒ ꯃꯤ ꯃꯆꯥꯒꯤ ꯋꯥꯈꯜ ꯆꯦꯟꯕ꯫ ꯑꯗꯨꯒ ꯅꯨꯔꯩ, ꯅꯪꯕꯨꯁꯨ ꯑꯩꯅ ꯌꯥꯝꯅ ꯋꯥꯔꯧꯏ꯫ ꯅꯪꯅ ꯑꯩꯒꯤꯗꯃꯛ ꯑꯁꯨꯝꯅ ꯁꯣꯛꯅꯕ ꯇꯧꯔꯛꯀꯅꯤ ꯍꯥꯏꯕꯗꯤ ꯑꯩ ꯃꯪꯗ ꯐꯥꯎ ꯃꯪꯂꯨꯗꯦ꯫ ꯑꯗꯨꯒ ꯅꯪꯃꯛꯅ꯫ ꯑꯁꯨꯝꯅ ꯈꯟꯗꯨꯅ ꯂꯩꯔꯤꯉꯩ ꯑꯗꯨꯗ ꯇꯝꯉꯥꯟꯕꯗꯨꯒꯤ ꯌꯥꯝꯅ ꯊꯥꯖꯗꯅ ꯀꯣꯜ ꯂꯥꯛꯂꯦ꯫ ꯐꯣꯟ ꯑꯗꯣ ꯍꯥꯟꯅ ꯑꯣꯏꯔꯕꯗꯤ ꯄꯥꯏꯗꯕ ꯉꯝꯅꯤ, ꯑꯗꯨꯕꯨ ꯉꯁꯤꯗꯤ ꯃꯤꯔꯥꯏꯕ ꯑꯃ ꯇꯁꯦꯡꯅ ꯉꯝꯗ꯭ꯔꯦ, ꯃꯔꯝꯗꯤ ꯊꯃꯣꯏ ꯑꯗꯨꯗ ꯀꯔꯤꯒꯨꯝꯕ ꯑꯃ ꯐꯥꯎꯏ꯫ ꯀꯣꯜ ꯑꯗꯨ ꯇꯠꯂꯝꯗꯥꯏ ꯑꯗꯨꯗ ꯇꯞꯅ ꯔꯤꯁꯤꯞ ꯇꯧꯏ, ꯑꯗꯨꯒ ꯃꯤꯂꯩꯁꯅꯥ ꯇꯨꯃꯤꯟꯅ ꯂꯩ, ꯍꯣꯏ ꯃꯥꯏ ꯍꯥꯏꯗꯦ꯫ ꯅꯨꯄꯤ ꯑꯗꯨꯒꯤ ꯃꯇꯧꯗ ꯋꯥꯈꯜ ꯐꯕ ꯅꯨꯄꯥ ꯑꯗꯨꯗꯤ ꯅꯨꯄꯤ ꯑꯁꯤ ꯋꯥꯈꯜ ꯅꯨꯡꯉꯥꯏꯇ꯭ꯔꯦ ꯍꯥꯏꯅ ꯈꯜꯂꯤ꯫ ꯑꯗꯨꯅ ꯃꯥꯅ ꯑꯣꯏꯅ ꯑꯁꯨꯝꯅ ꯍꯥꯏꯔꯛꯂꯝꯃꯤ꯫ ꯀꯩꯗꯧꯔꯒꯦ? ꯅꯁꯥ ꯅꯨꯡꯉꯥꯏꯇ꯭ꯔꯕ꯭ꯔꯥ ꯅꯪꯕꯣ? ꯑꯩꯉꯣꯟꯗ ꯂꯣꯏꯅ ꯍꯥꯏꯌꯨ꯫ ꯅꯪꯒꯤ ꯅꯨꯡꯉꯥꯏꯇꯕꯗꯣ ꯑꯩ ꯂꯩꯔꯤ꯫ ꯏꯃꯥꯁꯨ ꯂꯩꯔꯤ꯫ ꯀꯔꯤꯒꯤ ꯅꯪꯅ ꯄꯨꯛꯅꯤꯡ ꯁꯣꯟꯊꯒꯅꯤ ꯍꯥꯏꯕꯒꯦ? ꯋꯥ ꯑꯗꯨꯅ ꯅꯤꯉꯣꯜ ꯊꯃꯣꯏ ꯑꯗꯨ ꯍꯦꯟꯅ ꯄꯦꯊꯍꯟꯕꯤꯔꯦ꯫ ꯑꯣꯟꯊꯣꯛꯅ ꯋꯥꯉꯥꯡ ꯍꯩꯕ ꯅꯨꯄꯥ ꯑꯃꯒ ꯊꯦꯡꯅꯔꯦ ꯍꯥꯏꯅ ꯈꯜꯂꯤ꯫ ꯃꯦꯂꯩꯁꯅꯥ ꯇꯞꯅ ꯈꯨꯝꯃꯤ꯫ ꯀꯩꯁꯨꯝ ꯇꯧꯗꯦ ꯑꯩ꯫ ꯑꯗꯣ ꯑꯩꯒꯤ ꯄꯨꯟꯁꯤ ꯀꯟꯕꯤꯕꯒꯤꯗꯃꯛ ꯅꯪꯕꯨ ꯊꯥꯒꯠꯆꯔꯤ꯫ ꯅꯪꯒꯤ ꯂꯃꯟ ꯑꯃ ꯑꯩꯉꯣꯟꯗ ꯇꯣꯟꯁꯤꯜꯂꯤ꯫ ꯑꯩꯅ ꯉꯝꯕ ꯃꯇꯝꯗ ꯑꯩ ꯁꯣꯏꯗꯅ ꯁꯤꯡꯒꯦ꯫ ꯂꯃꯟ ꯊꯧꯔꯛꯄꯒꯤ ꯐꯣꯟ ꯇꯧꯔꯛꯄ ꯅꯠꯇꯦ꯫ ꯅꯪꯕꯨ ꯀꯔꯝꯅ ꯂꯩ ꯍꯥꯏꯕ ꯈꯪꯅꯤꯡꯕꯒꯤ ꯇꯧꯕꯅꯤ꯫ ꯑꯗꯨꯒ ꯑꯩꯗꯤ ꯄꯨꯛꯅꯤꯡ ꯋꯥꯈꯜ ꯑꯃꯠꯇ ꯍꯣꯡꯗꯦ꯫ ꯃꯦꯂꯩ, ꯑꯩ ꯅꯪꯕꯨ ꯅꯨꯡꯁꯤ꯫ ꯑꯩ ꯅꯪ ꯂꯧꯒꯦ ꯍꯥꯏꯅ ꯈꯜꯂꯤ꯫ ꯍꯥꯏꯌꯨ, ꯅꯪ ꯑꯩꯒ ꯄꯨꯟꯁꯤ ꯈꯣꯡꯆꯠ ꯆꯠꯃꯤꯟꯅꯕ ꯉꯝꯂꯣꯏ ꯍꯥꯏꯔꯤꯕ꯭ꯔꯥ? ꯑꯗꯨꯒ ꯅꯪꯒꯤ ꯋꯥꯔꯤꯗꯣ ꯑꯩ ꯌꯥꯝꯅ ꯇꯥꯅꯤꯡꯏ꯫ ꯅꯪꯒꯤ ꯋꯥꯔꯤ ꯂꯤꯌꯨ ꯁꯅꯥ꯫ ꯃꯤꯡꯒꯧ ꯑꯃ ꯑꯁꯨꯛ ꯅꯨꯡꯁꯤꯕ, ꯑꯁꯨꯛ ꯃꯥꯟꯅꯕ ꯑꯃ ꯀꯔꯤꯒꯤ ꯅꯧꯍꯧꯅꯅ ꯑꯃꯨꯛ ꯊꯦꯡꯅꯔꯤꯕ ꯍꯥꯏꯅ ꯈꯜꯂꯤ꯫ ꯋꯥꯈꯜ ꯑꯗꯨꯗ ꯃꯦꯂꯩꯁꯅꯥ ꯇꯞꯅ ꯈꯨꯝꯃꯤ꯫ ꯑꯩꯒꯤ ꯋꯥꯔꯤ ꯂꯤꯒꯦ ꯁꯣꯏꯗꯅ꯫ ꯑꯗꯨꯒ ꯅꯪꯒꯤ ꯄꯨꯛꯅꯤꯡ ꯍꯣꯡꯉꯤ ꯍꯣꯡꯗꯦ ꯑꯩ ꯌꯦꯡꯒꯦ꯫ ꯑꯗꯨꯒ ꯑꯩꯒꯤ ꯄꯥꯎꯈꯨꯝ ꯄꯤꯒꯦ꯫ ꯉꯥꯟꯕ, ꯅꯪ ꯑꯩ ꯍꯩꯅꯔꯣꯏ ꯍꯥꯏꯕꯅꯤ꯫ ꯑꯗꯨꯒ ꯑꯩꯒꯨꯝꯕꯤ ꯑꯃꯅ ꯅꯈꯣꯏꯒꯤ ꯌꯨꯝꯗ ꯃꯧ ꯑꯣꯏꯕꯗ ꯃꯇꯤꯛ ꯇꯁꯦꯡꯅ ꯆꯥꯗꯦ꯫ ꯅꯪ ꯑꯩ ꯍꯤꯡꯃꯤꯟꯅꯒꯗꯧꯕꯅꯤ꯫ ꯀꯅꯥ ꯑꯃꯒꯤ ꯔꯥꯏꯠ ꯂꯩꯇꯦ꯫ ꯑꯩꯒꯤ ꯄꯨꯟꯁꯤ ꯑꯩꯅ ꯁꯦꯝꯗꯧꯅꯤ꯫ ꯁꯅꯥ, ꯍꯌꯦꯡ ꯅꯪꯕꯨ ꯂꯧꯕ ꯂꯥꯛꯀꯦ꯫ ꯅꯪꯒꯤ ꯋꯥꯔꯤ ꯂꯤꯌꯨ꯫ ꯑꯩ ꯇꯁꯦꯡꯅ ꯇꯥꯅꯤꯡꯏ꯫ ꯍꯌꯦꯡ ꯅꯪꯅ ꯑꯩꯕꯨ ꯂꯧꯕ ꯂꯥꯛꯀꯦ ꯍꯥꯏꯕꯗꯣ ꯑꯩ ꯌꯥꯔꯦ꯫ ꯃꯗꯨꯗ ꯑꯩ ꯁꯣꯏꯗꯅ ꯋꯥꯔꯤ ꯂꯤꯒꯦ꯫ ꯑꯗꯣ ꯍꯌꯦꯡꯗꯤ ꯑꯩ ꯊꯕꯛ ꯆꯠꯇꯕ ꯌꯥꯔꯣꯏ꯫ ꯍꯌꯦꯡ ꯀꯣꯟꯅ ꯑꯃꯨꯛ ꯄꯥꯎ ꯐꯥꯎꯅꯁꯤ꯫ ꯑꯩꯁꯨ ꯋꯥꯔꯦ꯫ ꯉꯁꯤꯒꯤ ꯑꯣꯏꯅ ꯑꯩ ꯊꯝꯃꯒꯦ꯫ ꯃꯨꯟꯅ ꯑꯍꯤꯡꯁꯤꯃ ꯋꯥꯈꯜ ꯈꯜꯂꯨ꯫" ꯑꯁꯤ ꯍꯥꯏꯅ ꯐꯣꯟ ꯑꯗꯨ ꯊꯝꯂꯝꯃꯤ꯫ ꯅꯨꯄꯤ ꯑꯁꯤꯅ ꯍꯔꯥꯎ ꯍꯔꯥꯎ ꯇꯧꯔꯛꯄꯁꯤꯗ ꯇꯝꯉꯥꯟꯕ ꯌꯥꯝꯅ ꯄꯦꯟꯖꯕ ꯑꯃ ꯑꯣꯏꯔꯝꯃꯤ꯫ ꯐꯃꯨꯡ ꯑꯗꯨꯗ ꯂꯣꯡꯅ ꯍꯤꯞꯇꯨꯅ ꯋꯥꯈꯜ ꯑꯗꯨꯗ ꯑꯁꯨꯝꯅ ꯍꯥꯏ, "ꯑꯩ ꯈꯪꯉꯤ, ꯃꯥꯒꯤ ꯊꯃꯣꯏꯗ ꯑꯩꯒꯤ ꯃꯃꯤ ꯇꯥꯕ ꯍꯧꯔꯦ ꯍꯥꯏꯕ꯫ ꯑꯗꯨꯅ ꯃꯥꯅ ꯃꯥꯒꯤ ꯋꯥꯔꯤꯕꯨ ꯑꯩꯉꯣꯟꯗ ꯂꯤꯒꯦ ꯍꯥꯏꯔꯤꯕ꯫ ꯑꯩ ꯇꯥꯒꯅꯤ ꯁꯣꯏꯗꯅ ꯅꯪꯒꯤ ꯋꯥꯔꯤ꯫ ꯋꯥꯔꯤꯗꯨꯅ ꯑꯣꯏꯅꯤꯡꯕ ꯀꯌꯥ ꯑꯃ ꯑꯣꯏꯔꯕꯁꯨ ꯑꯩ ꯈꯣꯡꯐꯝ ꯍꯣꯡꯂꯣꯏ꯫ ꯅꯨꯄꯤ ꯑꯃꯒꯤ ꯃꯃꯥꯡꯗ ꯅꯨꯄꯥ ꯑꯃꯅ ꯅꯨꯄꯤ ꯑꯃꯕꯨ ꯅꯨꯡꯁꯤꯔꯕꯗꯤ ꯀꯌꯥꯝ ꯅꯨꯡꯁꯤ ꯍꯥꯏꯕꯗꯣ ꯑꯩ ꯇꯥꯛꯀꯅꯤ꯫" ꯃꯦꯂꯩꯁꯅꯥꯗꯨꯁꯨ ꯉꯥꯏ ꯋꯥꯈꯜ ꯑꯗꯨꯗ ꯈꯜꯂꯤ, "ꯇꯝꯉꯥꯟꯕ, ꯅꯪ ꯑꯩꯕꯨ ꯍꯪꯒꯣꯏꯔꯛꯀꯅꯤ꯫ ꯅꯪ ꯑꯩꯒꯤ ꯋꯥꯔꯤꯅ ꯅꯪꯕꯨ ꯁꯨꯝꯒꯦ ꯍꯥꯏꯅ ꯑꯩ ꯈꯟꯗꯦ꯫ ꯑꯩꯕꯨ ꯍꯪꯒꯣꯏ ꯇꯨꯀꯠꯆꯩ ꯍꯥꯏꯅ ꯏꯟꯊꯣꯛꯂꯝꯕꯗꯨꯅꯤ ꯑꯩꯅ ꯄꯥꯝꯖꯕꯁꯦ꯫ ꯇꯁꯦꯡꯅ ꯑꯩꯒꯤ ꯋꯥꯔꯤ ꯑꯃꯇ ꯋꯥꯠꯇꯅ ꯅꯪꯉꯣꯟꯗ ꯂꯤꯒꯅꯤ꯫" ꯑꯁꯨꯝ ꯇꯧꯅ ꯅꯨꯃꯤꯠ ꯑꯁꯤꯃ ꯍꯧꯈꯤꯔꯝꯃꯤ꯫ ꯃꯊꯪꯒꯤ ꯅꯨꯃꯤꯠꯇ ꯄꯦꯟꯗꯕ ꯁꯥꯎꯅꯤꯡꯕꯗꯨꯅ ꯃꯃꯥꯡ ꯊꯥꯗꯨꯅ ꯃꯦꯂꯩꯁꯅꯥꯗꯨ ꯅꯨꯔꯩꯍꯣꯏꯗ ꯂꯥꯛꯂꯤ꯫ ꯁꯨꯃꯥꯡ ꯑꯗꯨꯗꯒꯤ ꯅꯨꯔꯩꯕꯨ ꯀꯧꯏ꯫ "ꯅꯨꯔꯩ! ꯅꯨꯔꯩ! ꯍꯣ ꯅꯨꯔꯩ!" ꯃꯤ ꯑꯃꯅ ꯀꯧꯕ ꯇꯥꯔꯗꯨꯅ ꯅꯨꯔꯩ ꯃꯄꯥꯟꯗ ꯊꯣꯛꯂꯛꯏ꯫ ꯃꯦꯂꯩꯁꯅꯥ ꯑꯣꯏꯔꯝꯕꯗꯨꯗ ꯈꯧꯇꯛ ꯆꯥꯅ ꯇꯨꯃꯤꯟꯅ ꯊꯣꯡꯖꯤꯜ ꯑꯗꯨꯗ ꯂꯦꯞꯄꯤ꯫ ꯆꯨꯔꯤ ꯇꯥꯐꯝ ꯑꯗꯨꯗꯒꯤ ꯃꯦꯂꯩꯁꯅꯥꯗꯨꯁꯨ ꯅꯨꯔꯩꯗ ꯃꯨꯟꯅ ꯌꯦꯡꯗꯨꯅ ꯂꯩ꯫